ꯀꯨꯀꯤ MLA ꯇꯔꯥꯒꯤ ꯃꯤꯇꯝ ꯁꯥꯗꯨꯅ ꯈꯣꯡꯒꯣꯏꯅꯔꯕ ꯃꯇꯨꯡ ꯃꯩ ꯊꯥꯈ꯭ꯔꯦ꯫ ꯍꯧꯈꯤꯕ ꯆꯍꯤꯒꯤ ꯃꯦꯒꯤ 3 ꯀꯨꯀꯤ ꯅꯥꯔꯀꯣꯇꯦꯔꯔꯤꯁꯁꯤꯡꯅ ꯃꯩꯇꯩꯁꯤꯡꯗ ꯂꯥꯟꯗꯥꯔꯛꯄ ꯉꯁꯤꯒ ꯊꯥꯅ ꯆꯍꯤ ꯑꯃ ꯃꯄꯨꯡ ꯐꯥꯔꯛꯄꯒꯤ ꯊꯧꯔꯝ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯕꯒꯨꯝ ꯄꯥꯡꯒꯩ ꯌꯦꯟꯗꯣꯡꯗꯁꯨ ꯀꯨꯀꯤ MLAꯒꯤ ꯃꯤꯇꯝ ꯁꯥꯗꯨꯅ ꯃꯩ ꯊꯥꯈ꯭ꯔꯦ꯫ PYAL ꯊꯧꯒꯩ ꯄꯥꯡꯒꯩ ꯌꯦꯟꯗꯣꯡ PYYDA ꯑꯃꯗꯤ ꯃꯩꯔꯥꯄꯥꯏꯕꯤ ꯄꯥꯡꯒꯩꯅ ꯁꯤꯟꯗꯨꯅ ꯄꯥꯡꯊꯣꯛꯈꯤꯕ ꯉꯁꯤꯒꯤ ꯊꯧꯔꯝ ꯑꯗꯨꯗ ꯃꯥꯏꯀꯩ ꯀꯌꯥꯗꯒꯤ ꯂꯥꯛꯈꯤꯕ ꯃꯤꯑꯣꯏ ꯀꯌꯥꯅ ꯁꯔꯨꯛ ꯌꯥꯈꯤꯕꯒ ꯂꯣꯏꯅꯅ ꯀꯨꯀꯤ MLA ꯇꯔꯥꯒꯤ ꯃꯤꯇꯝ ꯃꯩ ꯊꯥꯈꯤ꯫ ꯊꯧꯔꯝꯒꯤ ꯁꯔꯨꯛ ꯑꯃ ꯑꯣꯏꯅ ꯊꯣꯛꯂꯤꯕ ꯏꯔꯥꯡ ꯑꯁꯤꯅ ꯂꯩꯈꯤꯗ꯭ꯔꯕ ꯂꯩꯀꯥꯏ ꯑꯁꯤꯗꯒꯤ ꯍꯥꯎꯕꯤꯖꯝ ꯁꯣꯃꯦꯟꯀꯨꯃꯥꯔ ꯑꯃꯗꯤ ꯑꯣꯀ꯭ꯔꯝ ꯁꯅꯥꯇꯣꯟꯒ ꯂꯣꯏꯅꯅ ꯏꯔꯥꯡ ꯑꯁꯤꯅ ꯃꯔꯝ ꯑꯣꯏꯔꯒ ꯃꯅꯤꯄꯨꯔ ꯉꯝꯈꯩ ꯉꯥꯛꯅꯕ ꯍꯣꯠꯅꯕꯗ ꯂꯩꯈꯤꯗ꯭ꯔꯕ ꯑꯊꯧꯕꯁꯤꯡꯒꯤ ꯃꯐꯝꯗ ꯁꯔꯨꯛ ꯌꯥꯈꯤꯕ ꯃꯤꯌꯥꯝꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯉꯁꯤꯒꯤ ꯃꯤꯐꯝ ꯑꯗꯨꯗ ꯁꯔꯨꯛ ꯌꯥꯈꯤꯕ ꯋꯥꯉꯥꯡꯂꯣꯏꯁꯤꯡ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯆꯤꯡꯗꯅ ꯂꯣ ꯑꯃꯠꯇ ꯊꯝꯗꯕ ꯂꯣ ꯑꯃ ꯂꯩꯕꯒꯤ ꯃꯑꯣꯡ ꯃꯥꯜꯂꯤꯕ ꯑꯁꯤꯗ ꯄꯦꯟꯗꯕ ꯑꯃꯗꯤ ꯅꯨꯡꯉꯥꯏꯇꯕ ꯐꯣꯡꯗꯣꯛꯈꯤ꯫ ꯃꯤꯐꯝ ꯑꯗꯨꯗ ꯁꯔꯨꯛ ꯌꯥꯔꯝꯕꯤ ꯋꯨꯃꯦꯟ ꯋꯦꯜꯐꯤꯌꯔ ꯑꯦꯁꯣꯁꯤꯌꯦꯁꯟ ꯄꯥꯡꯒꯩꯒꯤ ꯁꯦꯀ꯭ꯔꯦꯇꯔꯤ ꯋꯥꯡꯈꯩꯃꯌꯨꯝ ꯑꯁꯥꯅ ꯐꯣꯡꯗꯣꯔꯛꯄꯒꯤ ꯃꯇꯨꯡ ꯏꯟꯅ ꯇꯨꯡꯒꯤ ꯌꯨꯝꯕꯤ ꯑꯣꯏꯒꯗꯧꯔꯤꯕ ꯍꯧꯔꯛꯂꯤꯕ ꯅꯍꯥ ꯀꯌꯥꯅ ꯃꯁꯥꯒꯤ ꯃꯊꯧ ꯀꯥꯎꯊꯣꯛꯂꯒ ꯃꯈꯨꯠꯇ ꯈꯨꯠꯂꯥꯏ ꯄꯥꯏꯗꯨꯅ ꯃꯩꯔꯩꯕꯥꯛ ꯉꯥꯛꯂꯤꯕ ꯏꯆꯥꯁꯤꯡ ꯑꯁꯤꯒꯤ ꯇꯨꯡꯒꯤ ꯄꯨꯟꯁꯤꯒꯤ ꯃꯔꯥꯏꯕꯛꯅ ꯀꯗꯣꯝꯗꯅꯣ ꯍꯪꯈꯤ꯫ ꯂꯣꯏꯅꯅ ꯑꯊꯨꯕꯗ ꯏꯔꯥꯡ ꯑꯁꯤ ꯂꯣꯏꯁꯤꯟꯅꯕ ꯄꯥꯜꯂꯤꯕ ꯂꯩꯉꯥꯛꯅꯁꯨ ꯍꯣꯠꯅꯕꯤꯌꯨ ꯍꯥꯏꯈꯤ꯫ ꯀꯨꯀꯤ MLA ꯇꯔꯥꯒꯤ ꯃꯤꯇꯝ ꯁꯥꯗꯨꯅ ꯈꯣꯡꯒꯣꯏꯅꯔꯕ ꯃꯇꯨꯡ ꯃꯩ ꯊꯥꯈ꯭ꯔꯦ꯫ ꯍꯧꯈꯤꯕ ꯆꯍꯤꯒꯤ ꯃꯦꯒꯤ 3 ꯀꯨꯀꯤ ꯅꯥꯔꯀꯣꯇꯦꯔꯔꯤꯁꯁꯤꯡꯅ ꯃꯩꯇꯩꯁꯤꯡꯗ ꯂꯥꯟꯗꯥꯔꯛꯄ ꯉꯁꯤꯒ ꯊꯥꯅ ꯆꯍꯤ ꯑꯃ ꯃꯄꯨꯡ ꯐꯥꯔꯛꯄꯒꯤ ꯊꯧꯔꯝ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯕꯒꯨꯝ ꯄꯥꯡꯒꯩ ꯌꯦꯟꯗꯣꯡꯗꯁꯨ ꯀꯨꯀꯤ MLAꯒꯤ ꯃꯤꯇꯝ ꯁꯥꯗꯨꯅ ꯃꯩ ꯊꯥꯈ꯭ꯔꯦ꯫ PYAL ꯊꯧꯒꯩ ꯄꯥꯡꯒꯩ ꯌꯦꯟꯗꯣꯡ PYYDA ꯑꯃꯗꯤ ꯃꯩꯔꯥꯄꯥꯏꯕꯤ ꯄꯥꯡꯒꯩꯅ ꯁꯤꯟꯗꯨꯅ ꯄꯥꯡꯊꯣꯛꯈꯤꯕ ꯉꯁꯤꯒꯤ ꯊꯧꯔꯝ ꯑꯗꯨꯗ ꯃꯥꯏꯀꯩ ꯀꯌꯥꯗꯒꯤ ꯂꯥꯛꯈꯤꯕ ꯃꯤꯑꯣꯏ ꯀꯌꯥꯅ ꯁꯔꯨꯛ ꯌꯥꯈꯤꯕꯒ ꯂꯣꯏꯅꯅ ꯀꯨꯀꯤ MLA ꯇꯔꯥꯒꯤ ꯃꯤꯇꯝ ꯃꯩ ꯊꯥꯈꯤ꯫ ꯊꯧꯔꯝꯒꯤ ꯁꯔꯨꯛ ꯑꯃ ꯑꯣꯏꯅ ꯊꯣꯛꯂꯤꯕ ꯏꯔꯥꯡ ꯑꯁꯤꯅ ꯂꯩꯈꯤꯗ꯭ꯔꯕ ꯂꯩꯀꯥꯏ ꯑꯁꯤꯗꯒꯤ ꯍꯥꯎꯕꯤꯖꯝ ꯁꯣꯃꯦꯟꯀꯨꯃꯥꯔ ꯑꯃꯗꯤ ꯑꯣꯀ꯭ꯔꯝ ꯁꯅꯥꯇꯣꯟꯒ ꯂꯣꯏꯅꯅ ꯏꯔꯥꯡ ꯑꯁꯤꯅ ꯃꯔꯝ ꯑꯣꯏꯔꯒ ꯃꯅꯤꯄꯨꯔ ꯉꯝꯈꯩ ꯉꯥꯛꯅꯕ ꯍꯣꯠꯅꯕꯗ ꯂꯩꯈꯤꯗ꯭ꯔꯕ ꯑꯊꯧꯕꯁꯤꯡꯒꯤ ꯃꯐꯝꯗ ꯁꯔꯨꯛ ꯌꯥꯈꯤꯕ ꯃꯤꯌꯥꯝꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯉꯁꯤꯒꯤ ꯃꯤꯐꯝ ꯑꯗꯨꯗ ꯁꯔꯨꯛ ꯌꯥꯈꯤꯕ ꯋꯥꯉꯥꯡꯂꯣꯏꯁꯤꯡ ꯍꯧꯖꯤꯛ ꯃꯅꯤꯄꯨꯔꯗꯊꯣꯛꯂꯤꯕ ꯏꯔꯥꯡ ꯑꯁꯤꯗ ꯆꯤꯡꯗꯅ ꯂꯣ ꯑꯃꯠꯇ ꯊꯝꯗꯕ ꯂꯣ ꯑꯃ ꯂꯩꯕꯒꯤ ꯃꯑꯣꯡ ꯃꯥꯜꯂꯤꯕ ꯑꯁꯤꯗ ꯄꯦꯟꯗꯕ ꯑꯃꯗꯤ ꯅꯨꯡꯉꯥꯏꯇꯕ ꯐꯣꯡꯗꯣꯛꯈꯤ꯫ ꯃꯤꯐꯝ ꯑꯗꯨꯗ ꯁꯔꯨꯛ ꯌꯥꯔꯝꯕꯤ ꯋꯨꯃꯦꯟ ꯋꯦꯜꯐꯤꯌꯔ ꯑꯦꯁꯣꯁꯤꯌꯦꯁꯟ ꯄꯥꯡꯒꯩꯒꯤ ꯁꯦꯀ꯭ꯔꯦꯇꯔꯤ ꯋꯥꯡꯈꯩꯃꯌꯨꯝ ꯑꯁꯥꯅ ꯐꯣꯡꯗꯣꯔꯛꯄꯒꯤ ꯃꯇꯨꯡ ꯏꯟꯅ ꯇꯨꯡꯒꯤ ꯌꯨꯝꯕꯤ ꯑꯣꯏꯒꯗꯧꯔꯤꯕ ꯍꯧꯔꯛꯂꯤꯕ ꯅꯍꯥ ꯀꯌꯥꯅ ꯃꯁꯥꯒꯤ ꯃꯊꯧ ꯀꯥꯎꯊꯣꯛꯂꯒ ꯃꯈꯨꯠꯇ ꯈꯨꯠꯂꯥꯏ ꯄꯥꯏꯗꯨꯅ ꯃꯩꯔꯩꯕꯥꯛ ꯉꯥꯛꯂꯤꯕ ꯏꯆꯥꯁꯤꯡ ꯑꯁꯤꯒꯤ ꯇꯨꯡꯒꯤ ꯄꯨꯟꯁꯤꯒꯤ ꯃꯔꯥꯏꯕꯛꯅ ꯀꯗꯣꯝꯗꯅꯣ ꯍꯪꯈꯤ꯫ ꯂꯣꯏꯅꯅ ꯑꯊꯨꯕꯗ ꯏꯔꯥꯡ ꯑꯁꯤ ꯂꯣꯏꯁꯤꯟꯅꯕ ꯄꯥꯜꯂꯤꯕ ꯂꯩꯉꯥꯛꯅꯁꯨ ꯍꯣꯠꯅꯕꯤꯌꯨ ꯍꯥꯏꯈꯤ꯫